ꯀꯥꯡ, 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 ꯀꯥꯡ꯫ ꯑꯩ ꯖꯦꯛꯁꯟꯗ ꯊꯣꯛꯍꯟꯗ ꯌꯥꯔꯣꯏ ꯑꯩꯁꯨ꯫ Hello everyone, welcome back to my channel again. ꯉꯁꯤꯒꯤ ꯕ꯭ꯂꯣꯒꯁꯤꯗꯤ ꯑꯩ ꯃꯌꯥꯝꯗ ꯀꯅꯥꯅꯣꯃ ꯌꯥꯎꯍꯜꯂꯛꯀꯦ, ꯍꯥꯏꯗꯤ ꯃꯌꯥꯝꯅ ꯌꯥꯝꯅ ꯄꯥꯝꯅꯕ ꯃꯤ ꯑꯃꯈꯛ ꯌꯥꯎꯍꯜꯂꯛꯀꯦꯕꯀꯣ꯫ ꯑꯗꯣ ꯃꯥꯁꯨ ꯍꯧꯖꯤꯛ ꯖꯤꯝꯗ ꯂꯩꯔꯤ ꯍꯥꯏꯌꯦ꯫ ꯑꯗꯣ ꯖꯤꯝꯗꯒꯤ ꯂꯥꯛꯄꯗꯣ ꯃꯥ ꯉꯥꯏꯔꯤꯌꯦ ꯑꯩꯈꯣꯏꯁꯦ꯫ ꯑꯗꯨꯒ ꯂꯥꯛꯑꯒ ꯑꯩꯈꯣꯏꯁꯦ ꯑꯗꯨꯝ ꯗꯤꯅꯔ ꯆꯥꯗꯣꯏꯅꯦ ꯉꯁꯤꯁꯦ꯫ ꯑꯗꯣ ꯑꯩꯈꯣꯏ ꯉꯁꯤꯒꯤ ꯕ꯭ꯂꯣꯒꯁꯦ ꯑꯩꯅ ꯁꯨꯝ ꯑꯩꯈꯣꯏꯅ ꯃꯥ ꯎꯅꯕꯗ ꯑꯗꯣ ꯑꯩꯈꯣꯏꯁꯦ ꯄ꯭ꯔꯣꯃꯣꯁꯟ ꯈꯔ ꯇꯧꯒꯦ ꯇꯧꯕ꯫ ꯑꯩꯒ ꯃꯥꯒ ꯚꯤꯗꯤꯑꯣ, ꯃ꯭ꯌꯨꯖꯤꯛ ꯚꯤꯗꯤꯑꯣ ꯑꯃꯈꯛ ꯅꯝꯃꯦ꯫ ꯑꯗꯣ ꯑꯗꯨ ꯅꯝꯕꯒꯤ ꯏꯁꯩꯁꯦ ꯅꯝꯕ ꯂꯣꯏꯈ꯭ꯔꯦ, ꯂꯣꯏꯈ꯭ꯔꯦ꯫ ꯑꯗꯨꯒꯤ ꯄ꯭ꯔꯣꯃꯣꯁꯟꯒꯤ ꯃꯇꯥꯡꯗ ꯈꯤꯇꯪ ꯗꯤꯁꯀꯁꯟ ꯇꯧꯅꯤꯡꯕ꯫ ꯍꯧꯖꯤꯛ ꯑꯩꯅ ꯎꯠꯀꯗꯣꯏꯕ ꯃꯤꯁꯤꯒ꯫ ꯁꯣ, ꯃꯌꯥꯝ ꯃꯥ ꯂꯥꯛꯄꯒ, ꯃꯥ ꯂꯥꯛꯄꯒꯤ ꯈꯣꯠꯄꯒꯤ ꯐꯨꯇꯦꯖ ꯃꯌꯥꯝꯗꯣ ꯀꯅꯥꯅꯣ ꯍꯥꯏꯕꯗꯣ ꯑꯗꯨꯝ ꯔꯤꯚꯤꯜ ꯇꯧꯔꯛꯑꯒꯦ ꯚꯤꯗꯤꯑꯣ ꯃꯈꯥ ꯇꯥꯕꯗ꯫ ꯌꯦꯡꯃꯤꯟꯅꯔꯁꯤꯀꯣ꯫ ꯉꯁꯥꯏ ꯑꯩꯅ ꯃꯌꯥꯝꯗ ꯀꯅꯥꯅꯣꯝꯃ ꯂꯥꯛꯀꯅꯤ ꯍꯥꯏꯕꯗꯣ, ꯃꯥꯗꯣ ꯑꯩꯅ ꯐꯣꯟ ꯇꯧꯕ ꯀꯥꯟꯗ ꯂꯥꯛꯏꯗꯤ ꯍꯥꯏꯌꯦꯕꯀꯣ, ꯐꯣꯟ ꯇꯧꯕ ꯀꯥꯟꯗ꯫ ꯑꯗꯣ ꯃꯥ ꯈꯔ ꯊꯦꯡꯗꯣꯛꯈ꯭ꯔꯁꯤ꯫ ꯍꯣꯏ, ꯀꯥꯏ ꯆꯠꯄꯅꯣ? ꯖꯤꯝꯗ ꯍꯧꯖꯤꯛꯇ ꯍꯜꯂꯛꯇ ꯉꯥꯏꯔꯤ꯫ ꯀꯩ ꯆꯥꯁꯦꯕ? ꯍꯩꯃꯥ, ꯀꯅꯥꯅꯣ ꯁꯦꯝꯃꯝꯃꯤꯒꯦ? ꯀꯌꯥꯝ ꯀꯨꯏꯔꯒꯦ ꯂꯥꯛꯄ ꯍꯥꯏꯁꯦ? ꯀꯨꯏꯔꯦ ꯀꯩꯅꯣ ꯉꯥꯏꯕ꯫ ꯅꯣꯏ ꯑꯃ ꯁꯥꯟꯅꯩ ꯍꯥꯏꯕꯗꯣ꯫ ꯀꯔꯤ ꯀꯔꯤ ꯆꯥꯁꯦ ꯍꯥꯏꯕꯅꯣ? ꯑꯩꯅ ꯆꯥꯗꯣꯏꯁꯦ, ꯑꯩꯅ ꯆꯥꯗꯣꯏꯁꯦ ꯍꯥꯏꯅꯔꯒꯦ ꯃꯊꯪ ꯃꯊꯪ꯫ ꯀꯔꯤꯕ? ꯈ꯭ꯋꯥꯏ ꯐꯥꯔꯁꯇ ꯄꯥꯄꯔꯒ ꯀꯔꯗꯀ꯫ ꯄ꯭ꯂꯦꯟ ꯀꯔꯗ ꯑꯦꯟ ꯄꯥꯄꯔ꯫ ꯈ꯭ꯋꯥꯏ ꯐꯥꯔꯁꯇ ꯏꯁꯤꯡ ꯂꯩꯈ꯭ꯔꯦ, ꯁꯦꯀꯦꯟꯗ ꯄꯥꯄꯔ ꯑꯦꯟ, ꯀꯔꯤ? ꯄꯥꯄꯔ ꯑꯦꯟ ꯀꯔꯗ ꯀꯣ꯫ ꯑꯗꯨꯒ ꯏꯟꯁꯥꯡꯗ ꯃꯅꯤꯄꯨꯔꯤ ꯁꯦꯂꯦꯛꯁꯟ ꯑꯩ ꯇꯧꯗꯣꯏꯁꯦ꯫ ꯆꯤꯀꯟ ꯀꯔꯤ, ꯆꯤꯀꯟꯗꯤ ꯆꯥꯔꯣꯏ꯫ Fish curry, ꯁꯅꯥ ꯊꯣꯡꯕ, ꯑꯗꯒꯤ ꯏꯔꯣꯝꯕ, ꯁꯤꯡꯖꯨ꯫ ꯂꯣꯏꯔꯕꯣ? ꯂꯣꯏꯔ ꯃꯥꯜꯂꯦ꯫ ꯇꯋꯥ ꯔꯣꯇꯤ, ꯇꯋꯥ ꯔꯣꯇꯤꯒ ꯔꯥꯏꯁ ꯑꯅꯤ ꯑꯃꯒ ꯂꯧꯈ꯭ꯔꯦ꯫ ꯌꯥꯔꯦ, ꯁꯤꯗ ꯑꯗꯨꯝ ꯉꯧꯔꯒꯦ꯫ ꯀꯩꯅꯣꯅꯦ, ꯃꯥ ꯆꯥꯒꯦ ꯍꯥꯏꯁꯦ, ꯉꯁꯤ ꯃꯥꯗꯣ ꯀꯩꯅꯣ ꯇꯧꯋꯦꯕ, ꯏꯚꯤꯅꯤꯡꯗ ꯃꯥꯗꯣ ꯃꯕꯨꯛ ꯈꯔ ꯅꯨꯡꯉꯥꯏꯇꯦ ꯍꯥꯏꯕ, ꯑꯗꯨꯒꯤ ꯃꯥꯁꯦ ꯃꯍꯤ ꯃꯅꯥꯏ ꯉꯥꯛꯇ ꯊꯛꯑꯅꯤ, ꯑꯗꯨ ꯏꯁꯤꯡꯁꯦ ꯂꯤꯇꯔ ꯑꯃ ꯊꯛꯑꯅꯤ, ꯑꯗꯨꯒ ꯀꯔꯤꯕ, ꯖꯨꯁꯇ ꯀꯔꯝꯕꯕ? ꯖꯨꯁꯇ ꯚꯔꯖꯤꯟꯗꯨꯔꯥ? ꯚꯔꯖꯤꯟ ꯃꯣꯖꯤꯇꯣꯒ, ꯑꯗꯨꯒ ꯀꯔꯤꯕ, ꯀꯔꯤꯕ ꯑꯃꯗꯨꯒ ꯊꯛꯑꯅꯤ꯫ ꯑꯗꯣ ꯍꯣꯔꯦꯟ ꯑꯩꯈꯣꯏꯗꯤ ꯈꯔ ꯈꯥꯏ ꯈꯥꯏ ꯑꯗꯣ ꯆꯥꯁꯦ꯫ ꯀꯅꯥ ꯈꯪꯄꯣꯠꯅꯣ ꯆꯥꯕ ꯍꯧꯔꯒ ꯅꯣꯏꯗꯤ ꯈꯥꯏ ꯈꯥꯏ ꯆꯥꯕ꯫ ꯑꯉꯥꯡꯒꯤ ꯆꯥꯅꯤꯡꯗꯦ, ꯆꯥꯅꯤꯡꯗꯦ ꯍꯥꯏꯔꯒ ꯃꯃꯥꯅ ꯉꯥꯏꯍꯥꯛ ꯆꯥꯈꯤꯕꯗꯣ꯫ ꯈꯪꯗꯦ, ꯃꯣꯏ ꯋꯦꯇꯔꯁꯦ ꯌꯥꯝ ꯀꯨꯏꯌꯦ, ꯁꯨꯡꯂꯥꯛ ꯂꯥꯛꯇꯦ꯫ ꯃꯤ ꯌꯥꯝ ꯆꯤꯟꯕꯩꯔꯥ ꯈꯪꯗꯦ꯫ ꯃꯤ ꯌꯥꯝ ꯆꯤꯟꯕ ꯉꯁꯤ꯫ ꯆꯤꯟꯕ ꯆꯤꯡꯉꯤꯀꯣ? ꯍꯥ, ꯒ꯭ꯔꯤꯛ ꯒ꯭ꯔꯤꯛ ꯂꯩꯔꯦ ꯍꯥꯏꯕ꯫ ꯁꯖꯦꯁꯟ ꯀꯥꯡꯕꯨ ꯍꯥꯏꯗꯤ ꯗꯨꯔꯥꯟ ꯀꯞꯀꯤꯗꯣ ꯆꯥꯛ ꯆꯥꯕ ꯀꯨꯝꯃꯛꯄꯩꯗꯣ꯫ ꯃꯣꯏ ꯋꯦꯇꯔꯁꯦ ꯁꯨꯡꯂꯥꯛ ꯂꯥꯛꯇ꯭ꯔꯦ꯫ ꯁ꯭ꯔꯤ ꯂꯪꯀꯥ ꯌꯧꯈ꯭ꯔꯦ꯫ ꯃꯤ ꯌꯥꯝ ꯌꯥꯝꯕꯩꯔꯥ ꯈꯪꯗꯦꯕ꯫ ꯊꯣꯡꯁꯦ ꯆꯥꯛ ꯂꯥꯝ ꯁꯤꯔꯦ꯫ ꯁꯤꯗ ꯌꯦꯡꯉꯨꯀꯣ, ꯑꯩ ꯈꯨꯠꯁꯦ ꯇꯛ ꯊꯥꯝꯃꯀꯥꯟꯗ ꯁꯤꯗ ꯑꯃꯨꯛ ꯍꯟꯀꯠꯂꯛꯏꯁꯦ꯫ ꯁ꯭ꯋꯥꯏꯗ ꯑꯗꯨꯝ ꯁꯥꯟꯅꯕ ꯌꯥꯕ ꯄꯣꯠꯇꯣ꯫ ꯊꯥꯗꯔꯀꯥꯟꯗ ꯑꯃꯨꯛ ꯍꯥꯏꯗꯤ ꯍꯥꯞꯇ ꯁꯥꯟꯅꯩ꯫ ꯌꯦꯡꯕꯗ ꯅꯨꯡꯉꯥꯏꯇꯦ ꯁꯤ꯫ ꯀꯟꯅ ꯉꯥꯡꯉꯤꯀꯣ, ꯃꯔꯝꯗꯤ ꯃꯤ ꯌꯥꯝ ꯆꯤꯜꯂꯦꯕ꯫ ꯅꯪ ꯉꯁꯤ ꯀꯩ ꯁꯥꯟꯅꯩꯅꯣ ꯖꯤꯝꯗ? ꯑꯩ ꯉꯁꯤ ꯁꯥꯟꯅꯔꯛꯄꯁꯦ ꯕꯥꯏꯁꯦꯞ ꯈꯔ ꯑꯃ ꯊꯦꯛꯆꯜꯂꯦ꯫ ꯑꯗꯨꯒ ꯑꯗꯒꯤ ꯈꯣꯡ ꯈꯔ ꯌꯥꯝ ꯁꯥꯟꯅꯁꯜꯂꯦ, ꯑꯗꯒꯤ ꯕꯦꯜ ꯈꯔ ꯌꯥꯝ ꯁꯥꯟꯅꯁꯜꯂꯦ꯫ ꯑꯗꯣ ꯋꯥꯗꯤ ꯌꯥꯝ ꯋꯥꯔꯦ ꯑꯗꯣ꯫ ꯅꯠꯇꯦ, ꯅꯣꯏꯁꯦ ꯅꯣꯡꯃꯗ ꯂꯣꯏ ꯁꯥꯟꯅꯩꯔꯕ ꯄꯥꯛꯅ? ꯁꯥꯟꯅꯗꯦ꯫ ꯑꯩꯈꯣꯏꯒꯤ ꯅꯣꯡꯃꯒꯤ ꯆꯥ ꯆꯥ ꯂꯩꯌꯦ꯫ ꯉꯁꯤꯁꯦ ꯑꯩꯁꯦ ꯅꯍꯥꯟꯈꯩ ꯁꯥꯟꯅꯍꯧꯗꯕꯒꯤ ꯉꯁꯤ ꯈꯤꯇꯪ ꯃꯤꯛꯁ ꯑꯞ ꯑꯣꯏꯅ ꯄꯥꯏꯕ ꯍꯥꯏꯇꯥꯔꯦ꯫ ꯋꯥꯗꯤ ꯌꯥꯝ ꯋꯥꯏ ꯉꯁꯤꯁꯦ꯫ ꯀꯥꯡ, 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 ꯀꯥꯡ꯫ ꯄ꯭ꯂꯦꯟ ꯔꯥꯏꯁ ꯃꯔꯤ, ꯄ꯭ꯂꯦꯟ ꯔꯥꯏꯁ ꯃꯔꯤ꯫ ꯇꯋꯥ ꯔꯣꯇꯤ ꯑꯣꯏꯅ ꯂꯧꯔꯒꯦꯀꯣ꯫ ꯀꯌꯥ? ꯐꯣꯔ꯫ ꯀꯩ ꯆꯞꯇ ꯀꯥꯎꯈ꯭ꯔꯦ꯫ ꯆꯤꯀꯟ ꯀꯔꯤ ꯑꯃ ꯃꯅꯤꯄꯨꯔ ꯁꯦꯂꯦꯛꯁꯟ ꯐꯪꯉꯤꯅꯦ꯫ ꯑꯗꯨꯒꯤ ꯔꯤꯄꯤꯠ ꯇꯧꯖꯔꯛꯀꯦ꯫ ꯁ꯭ꯇꯤꯝ ꯔꯥꯏꯁ ꯑꯅꯤ, tawa roti butter two portion, that means four pieces over here, and chicken curry home style, fish curry home style, ꯁꯅꯥ ꯊꯣꯡꯕ ꯑꯃ, ꯏꯔꯣꯟꯕ ꯅꯟ ꯚꯦꯖ ꯑꯃ, ꯃꯁꯥꯂꯥ ꯄꯥꯄꯔ ꯑꯃ, and plain curd ꯑꯃ, and virgin water. Right? Thank you so much. ꯏꯁꯩꯗꯣ ꯍꯥꯏꯐꯦꯠ ꯑꯩꯈꯣꯏꯅ ꯔꯐ ꯑꯃ ꯁꯦꯝꯃꯒ ꯄꯤꯔꯛꯑꯦꯕꯀꯣ, ꯅꯔꯦꯁ ꯁꯔꯅ꯫ ꯑꯗꯨꯗꯣ ꯃꯥ ꯑꯁꯣꯏꯕ ꯊꯤ ꯂꯩꯔꯤ, ꯃꯈꯨꯠ ꯊꯥꯡꯒꯠꯄ ꯊꯥꯡꯒꯠꯇꯕ, ꯑꯩꯁꯨ ꯊꯥꯡꯒꯠꯅꯕꯅꯤꯅ ꯑꯩꯅ, ꯑꯩꯁꯨ ꯀꯩꯁꯨ ꯀꯥꯏꯗꯦ, ꯑꯩꯁꯨ ꯑꯁꯣꯏꯕ ꯃꯌꯥꯝ ꯌꯥꯎꯋꯦ꯫ ꯑꯗꯣ ꯃꯊꯪꯗ ꯍꯥꯏꯗꯤ ꯑꯗꯨꯝ ꯀꯔꯦꯛꯁꯟꯅꯤꯗꯅ ꯂꯣꯏꯅ ꯄꯔꯐꯦꯛ ꯑꯣꯏꯅ ꯀꯩꯁꯨ ꯀꯥꯏꯗꯦ, ꯊꯥꯡꯒꯠꯂꯅꯤ꯫ ꯑꯣ, ꯊꯥꯡꯗꯈꯤꯕꯁꯦ꯫ ꯃꯥꯒꯤ ꯎꯪꯉ ꯂꯩꯔꯝꯕꯗꯣ ꯀꯃꯥꯏꯅ ꯍꯥꯏꯅꯤ? ꯁꯤꯒꯤ ꯅꯣꯡꯃꯔꯛꯀꯤ ꯁꯤꯟ ꯑꯃ ꯌꯥꯎꯋꯦꯕꯀꯣ, ꯑꯗꯨꯗ ꯏꯁꯤꯡ ꯂꯤꯇꯔ ꯀꯌꯥꯅꯣ? ꯑꯩꯈꯣꯏ 15,000, 2,000, 2,000, 2,000 ꯏꯁꯤꯡꯅꯦꯕ ꯀꯥꯞꯄꯤꯁꯦ꯫ ꯑꯗꯣ ꯑꯩꯈꯣꯏ ꯏꯪꯉ ꯄꯠ ꯄꯠ ꯁꯤꯟꯅꯒꯦ ꯇꯧꯋꯦ, ꯑꯗꯨꯒ ꯀꯩꯅꯣ ꯇꯧꯋꯦ, ꯑꯩ ꯈꯣꯡꯎꯞꯁꯨ ꯂꯣꯏꯈ꯭ꯔꯦ꯫ ꯑꯩ ꯑꯅꯤꯜ ꯁꯤꯡꯕꯤꯁꯨ ꯌꯥꯗꯤ ꯌꯥꯗ, ꯃꯥ ꯄꯩꯁꯥ ꯌꯥꯝ ꯊꯣꯛꯑꯦ꯫ ꯍꯥ? ꯗꯦꯕꯤꯁꯀꯤ ꯇꯧꯃꯤꯟꯅꯕꯅꯤꯅ ꯗꯦꯕꯤꯁꯀꯤ ꯁꯤꯡꯉꯦ꯫ ꯃꯥꯅ ꯁꯤꯡꯒꯗꯕ꯫ ꯀꯩꯅꯣ? ꯍꯧꯖꯤꯛ ꯅꯕꯥꯅꯤ ꯑꯗꯨꯒꯤ ꯈꯣꯡꯎꯞꯇꯨꯁꯨ ꯌꯥꯝ ꯇꯥꯡꯕꯅꯦ, ꯅꯣꯡ ꯆꯠꯄꯒꯤ ꯁꯤꯟ ꯑꯃ ꯌꯥꯎꯕꯗꯣ꯫ ꯑꯗꯨꯒꯤ ꯈꯣꯡꯎꯞꯇꯨ ꯂꯣꯏ ꯂꯩꯔꯝꯃꯦ꯫ ꯆꯤꯆꯦ ꯈꯣꯡꯎꯞꯇꯨ ꯂꯣꯏ ꯂꯩꯔꯝꯃꯦ꯫ ꯑꯗꯨꯗꯤ ꯁꯤꯡꯉꯦ꯫ ꯑꯗꯨꯗꯤ ꯂꯣꯏꯕ ꯂꯣꯏꯕ ꯑꯩꯁꯨ ꯑꯗꯨꯝ ꯂꯣꯏꯗꯣ ꯀꯅꯥ ꯁꯤꯡꯗꯣꯏꯅꯣ? ꯑꯅꯤꯜ꯫ ꯄ꯭ꯔꯣꯗ꯭ꯌꯨꯁꯔ ꯗꯤꯔꯦꯛꯇꯔꯅ ꯁꯤꯡ ꯇꯥꯕꯅꯦ꯫ ꯌꯥꯝ ꯅꯩꯅꯕꯩ ꯃꯑꯣꯡꯅꯤꯅꯦ꯫ ꯅꯩꯅꯕꯩ ꯃꯑꯣꯡ꯫ ꯄꯥꯝꯃꯦ꯫ ꯊꯤꯖꯤꯟꯇꯤꯁ ꯀꯥꯡꯕꯨꯅꯦ꯫ ꯍꯧꯖꯤꯛ ꯁꯥꯏꯟꯇꯤꯁꯅ ꯀꯟꯅ ꯊꯤꯖꯤꯜꯂꯤꯕ꯭ꯔꯥ ꯍꯧꯖꯤꯛ? ꯆꯥꯛꯇꯤ ꯁꯨꯛꯄꯨ ꯄꯨꯔꯛꯇꯦ, ꯑꯗꯨꯒ ꯊꯤꯖꯤꯟꯕꯗ ꯂꯣꯏꯔꯦ, ꯃꯀꯨꯞ ꯃꯇꯥ ꯂꯣꯏ ꯁꯨꯔꯦ꯫ ꯍꯣꯏ, ꯍꯣꯏ꯫ ꯀꯩꯒꯤ ꯊꯋꯥꯏ ꯅꯨꯡꯉꯥꯏꯇ꯭ꯔꯤꯕ? ꯐꯣꯟ ꯐꯣꯇꯣ ꯑꯝꯇ ꯌꯥꯎꯔꯝꯗ꯭ꯔꯦ ꯍꯥꯏꯕ ꯁꯤ ꯅꯨꯄꯥꯁꯦ ꯐꯣꯟꯗ꯫ ꯄ꯭ꯂꯥꯁꯇꯤꯛ ꯀꯟꯇꯦꯅꯔꯗ ꯄꯨꯔꯒ ꯑꯩꯕꯨ ꯇꯨꯝꯍꯟꯗꯧꯔꯦ, ꯑꯩꯕꯨ ꯄꯤ ꯇꯥꯔꯦ ꯈꯥꯡꯉꯦ ꯃꯥꯗꯤ꯫ ꯁꯤ ꯈꯛꯇ ꯉꯥꯏ ꯂꯩꯔꯝꯃꯦ ꯍꯥꯏꯕ꯫ ꯑꯩ ꯐꯅꯌꯥꯝ ꯀꯥꯞꯈꯤꯕꯅꯦ꯫ ꯀꯥꯞꯄꯅꯦ, ꯑꯣꯇꯣꯗꯒ ꯀꯥꯞꯄ ꯃꯌꯥꯝꯗꯣ ꯑꯩ ꯂꯧꯒꯦꯅ ꯅꯍꯥꯟꯗꯩ ꯈꯪꯖꯔꯤꯁꯦ꯫ ꯅꯣꯏ ꯐꯣꯟꯗ ꯃꯌꯦꯛ ꯈꯔ ꯁꯦꯡꯉꯦ꯫ ꯀꯥꯏꯗ ꯀꯥꯞꯄꯕ? ꯑꯣꯇꯣꯗꯒ ꯐꯝꯃ ꯀꯥꯞꯄꯗꯣ꯫ ꯑꯃ ꯁꯦꯠ ꯁꯥꯔꯤꯉꯩꯗ ꯏꯕꯥꯅꯤꯅ ꯑꯣꯇꯣꯗ ꯐꯝꯃꯒ ꯉꯥꯏꯔꯒ ꯀꯥꯞꯄꯅꯦꯕ꯫ ꯑꯩꯅ ꯑꯣꯇꯣ ꯊꯧꯕ ꯆꯦꯟ ꯑꯣꯇꯣ ꯆꯦꯟ꯫ ꯑꯣ, ꯂꯥꯁꯂꯤ, ꯐꯥꯏꯅꯦꯜꯂꯤ꯫ ꯐꯥꯏꯅꯦꯜꯂꯤ꯫ ꯑꯩ ꯍꯪꯒꯅꯤ꯫ ꯑꯣ, ꯃꯊꯛꯀꯤ ꯐꯣꯇꯣꯁꯦ ꯕꯦꯛꯑꯞ ꯇꯧꯕ ꯌꯥꯕ꯭ꯔꯥ ꯌꯥꯗꯕ꯭ꯔꯥ? ꯀꯅꯥ ꯍꯪꯉꯛꯀꯅꯤ? ꯑꯥꯏꯐꯣꯟꯒꯤ ꯃꯥꯁꯇꯔ ꯀꯅꯥꯝꯇ ꯍꯥꯏꯔꯛꯑꯣ꯫ ꯑꯦꯅꯤꯕꯗꯤ? ꯍꯥ? ꯅꯨꯃꯤꯠ 14ꯅꯤ ꯐꯥꯎꯗꯧꯕ꯫ ꯅꯨꯃꯤꯠ 14ꯅꯤ꯫ ꯑꯣꯇꯣ ꯊꯧꯔꯤꯉꯩꯒꯤꯅꯤ ꯁꯤꯗ꯫ ꯗꯤꯅꯦꯁ ꯑꯣꯇꯣ ꯊꯧꯔꯤꯉꯩꯒꯤ꯫ ꯄ꯭ꯂꯦꯠꯁꯤꯗ ꯆꯥꯅꯕ ꯌꯥꯎꯗꯅ ꯉꯥꯏꯕꯩ ꯈꯨꯋꯥꯁꯤꯗꯤꯀꯣ꯫ ꯑꯁ꯫ ꯈꯔ ꯌꯥꯝ ꯂꯥꯝꯃꯦ, ꯆꯥꯔꯁꯦ꯫ ꯀꯩꯅꯣꯕꯗꯣ? Crispy corn and mushroom. Finally, ꯅꯨꯃꯤꯗꯥꯡꯒꯤ ꯏꯔꯣꯝꯕꯤ꯫ Finally, the food has arrived after waiting for a Fish curry. Long, long time. ꯆꯅꯥ ꯊꯣꯡꯕ꯫ ꯂꯣꯏ ꯂꯩꯔꯦ, ꯂꯣꯏ ꯂꯩꯔꯦ, ꯂꯣꯏ ꯂꯩꯔꯦ, ꯆꯥꯔꯁꯦ꯫ ꯉꯥꯏꯔꯕꯗꯤ꯫ Thank you. Enjoy the meal, sir. Okay, thank you. ꯀꯌꯥ ꯇꯥꯔꯦ ꯈꯪꯕ꯭ꯔꯥ? ꯇꯟꯗꯤ ꯄꯨꯔꯛꯑꯕ? ꯇꯟ ꯍꯥꯟꯅ ꯆꯥꯅꯤꯡꯉꯦ꯫ ꯇꯟ ꯍꯥꯟꯅ? ꯈꯪꯗ꯭ꯔꯦ꯫ ꯔꯣꯇꯤ ꯄꯨꯔꯛꯇ꯭ꯔꯤꯕ? ꯀꯣꯏꯊꯒꯦ ꯇꯧꯔꯝꯕꯅꯦ, ꯇꯣꯛꯈ꯭ꯔꯦ ꯍꯥꯏꯕ ꯑꯃꯗꯤ꯫ ꯑꯗꯨꯗꯤ ꯈꯪꯗ꯭ꯔꯦ ꯍꯥꯏꯕ꯫ ꯑꯗꯨꯗꯩꯗꯣ ꯀꯩꯅꯣ? ꯄꯥꯄꯔ꯫ ꯄꯥꯄꯔ꯫ ꯖꯦꯂꯤꯁ ꯉꯁꯥꯏ ꯆꯥꯛ ꯆꯥꯔꯣꯏ ꯍꯥꯏꯔꯝꯃꯒ ꯀꯃꯥꯏꯅ ꯇꯧꯒꯦ? ꯈꯪꯗꯦꯕꯣ꯫ ꯀ꯭ꯂꯥꯁꯤꯛ ꯒꯥꯟꯙꯤꯗ ꯂꯥꯛꯑꯒ ꯄꯨꯡ 1 ꯍꯦꯟꯅ ꯑꯣꯔꯗꯔ ꯉꯥꯏꯍꯜꯂꯗꯤ ꯀꯅꯥ ꯂꯥꯝꯃꯣꯏꯗꯣꯏꯅꯣ? ꯀꯔꯝꯕ ꯗꯨꯅꯤꯌꯥꯅ ꯀꯃꯥꯏꯅ ꯂꯥꯝꯃꯣꯏꯗꯣꯏꯅꯣ? ꯆꯥꯔꯦ ꯍꯧꯖꯤꯛꯇꯤ ꯉꯝꯗ꯭ꯔꯦ꯫ ꯍꯧꯖꯤꯛ ꯑꯋꯥꯠ ꯑꯄꯥ ꯀꯧꯈꯤꯕꯅꯦ, ꯑꯅꯤꯜ ꯌꯥꯔꯤꯕꯣ? ꯑꯩꯈꯣꯏꯗꯤ ꯌꯥꯔꯅꯤ꯫ ꯑꯩꯈꯣꯏꯒꯤ ꯀꯧꯕꯗꯣ ꯖꯦꯂꯤꯁꯅ ꯆꯥꯊꯣꯛꯈ꯭ꯔꯦ꯫ ꯑꯃꯨꯛ ꯀꯧꯗ ꯌꯥꯔꯔꯣꯏ꯫ ꯃꯣꯏ ꯁꯔꯨꯛ ꯌꯥꯎꯈꯤꯗꯗꯅꯦ ꯏꯕꯥꯅꯤ ꯉꯁꯥꯏ ꯀꯧꯕꯗꯣ꯫ ꯃꯥꯅ ꯆꯥꯊꯣꯛꯈ꯭ꯔꯦ꯫ ꯉꯥꯏꯈꯣ, ꯐꯅ ꯀꯟꯅ ꯆꯥꯔꯣꯏꯅ ꯉꯥꯏꯔꯝꯕꯅꯦ ꯑꯗꯣ ꯃꯥꯡꯗ ꯁꯨꯝ ꯆꯥꯁꯤꯜꯂꯝꯅꯤꯅ ꯈꯥꯡꯕ ꯁꯨꯡꯉꯝ ꯍꯌꯦꯡꯈꯩꯗꯤ ꯏꯁꯥꯏ ꯆꯈꯥꯎꯒꯤ ꯂꯤꯃꯤꯠꯇꯣ ꯁ꯭ꯇꯦꯇꯁ ꯈꯪꯕꯤꯌꯣꯕ꯫ ꯂꯤꯃꯤꯠ ꯀꯩꯀꯥꯁꯦ ꯈꯪꯅꯔꯒ ꯑꯣꯔꯗꯔ ꯄꯤꯅꯁꯤꯀꯣ꯫ ꯆꯥꯡ ꯈꯪꯅꯁꯦꯕ꯫ ꯌꯥꯏ꯫ ꯆꯥꯛꯁꯦ ꯄꯨꯛꯇꯤ ꯊꯟꯖꯜꯂꯦꯕ, ꯄꯣꯊꯥꯕ ꯈꯔ ꯆꯥꯔꯦ꯫ ꯑꯩꯈꯣꯏꯔꯣꯝ ꯁꯥꯏꯠꯇꯗꯤ ꯂꯤꯚꯔꯄꯨꯜꯒ ꯑꯩ ꯂꯣꯏꯗ꯭ꯔꯤꯌꯦ ꯆꯥꯕ꯫ ꯀꯩ ꯍꯥꯏꯕ? ꯂꯣꯏꯔꯦ꯫ ꯀꯩꯀꯩ ꯋꯥꯠꯂꯤꯒꯦ? ꯄꯅꯤꯔ ꯑꯔꯦꯝꯕ ꯈꯔ ꯂꯣꯏꯁꯤꯜꯂꯦ꯫ ꯆꯥꯛ ꯆꯥꯔꯤꯁꯦ ꯀꯨꯏꯔꯦ꯫ ꯌꯥꯝ ꯂꯥꯡꯗ꯭ꯔꯁꯨ꯫ ꯃꯁꯤ ꯂꯣꯏꯅꯃꯛꯁꯦ ꯑꯩꯈꯣꯏꯅ ꯁꯤꯗꯒꯤ ꯆꯥꯛ ꯆꯥꯕꯗ ꯍꯥꯊꯨ ꯍꯥꯊꯨ ꯆꯥꯕ ꯌꯥꯝ ꯁꯥꯎꯕ ꯅꯨꯄꯥꯁꯦ ꯉꯥꯏꯕꯩꯅꯦꯕ꯫ ꯃꯥꯅꯦ, ꯇꯞꯅ꯫ ꯑꯩꯕꯨ ꯃꯌꯥꯝ ꯃꯥꯡꯗ ꯌꯣꯟꯒꯅꯨ꯫ ꯕꯣꯇꯜ ꯑꯃꯨꯛ ꯏꯟꯒꯦ ꯍꯥꯏꯔꯣ? ꯄꯨꯁꯑꯞ꯫ ꯇꯞ ꯇꯞ ꯆꯥꯕ꯫ ꯉꯥꯏꯈꯣ꯫ ꯉꯥꯏꯍꯥꯛ ꯂꯩꯔ ꯇꯧꯔꯛꯀꯦ꯫ ꯁꯣ ꯃꯌꯥꯝ, ꯉꯁꯤ ꯖꯦꯂꯤꯁꯅ ꯂꯥꯛꯄꯤꯗꯅ, ꯑꯅꯤꯜ ꯂꯥꯏꯃꯌꯨꯝ, ꯖꯦꯂꯤꯁꯀꯤ ꯐ꯭ꯔꯦꯟ, ꯕꯦꯁ ꯐ꯭ꯔꯦꯟ ꯂꯥꯛꯄꯤꯗꯅ ꯉꯁꯤ ꯑꯩꯈꯣꯏꯒꯤ ꯀꯃꯥꯏ ꯀꯃꯥꯏꯅ ꯇꯧꯔꯤꯕ, ꯄ꯭ꯔꯣꯃꯣꯁꯟ ꯀꯃꯥꯏꯅ ꯇꯧꯅꯤ ꯈꯣꯠꯅꯤ ꯍꯥꯏꯕ ꯃꯌꯥꯝ ꯑꯃ ꯇꯥꯟꯅꯕ ꯂꯣꯏꯖꯔꯦ꯫ ꯑꯗꯨꯒ ꯆꯥꯛ ꯌꯦꯟꯁꯥꯡꯁꯨ ꯑꯗꯨꯝ ꯍꯥꯎꯋꯦꯅꯗꯤ ꯈꯜꯂꯦ꯫ ꯍꯥꯎꯕ꯭ꯔꯥ ꯀꯃꯥꯏꯅ ꯇꯧꯋꯦ? ꯆꯥꯔꯣꯏ ꯈꯜꯂꯝꯕꯅꯤ, ꯍꯦꯟꯅ ꯑꯗꯨꯝ ꯆꯥꯊꯣꯛꯈ꯭ꯔꯦꯗ꯫ ꯉꯁꯥꯏꯒꯤ ꯃꯥꯁꯦ ꯆꯥꯔꯣꯏꯒꯦ ꯍꯥꯏꯔꯝꯕꯅꯦ ꯃꯥꯅꯦ꯫ ꯑꯁꯦꯡꯕꯩꯗꯤ꯫ ꯑꯁꯨꯝ ꯃꯌꯥꯝꯁꯤꯅ ꯃꯥꯡꯉ ꯁꯨꯝ ꯆꯥꯁꯤꯜꯂꯝꯃꯦꯅꯀꯣ, ꯆꯥꯗꯕ ꯁꯨꯡꯉꯝ ꯉꯝꯗ꯭ꯔꯦꯕ ꯑꯩꯁꯦ꯫ ꯑꯗꯨꯅ ꯆꯥꯔꯣꯏ ꯍꯥꯏꯔꯝꯕ ꯑꯩꯅ ꯃꯌꯥꯝꯗꯒꯤ ꯀꯥ ꯍꯦꯟꯅ ꯆꯥꯊꯣꯛꯈ꯭ꯔꯦ ꯉꯁꯤꯗꯤ꯫ ꯍꯥꯎꯁꯨ ꯌꯥꯝ ꯍꯥꯎꯔꯦ꯫ ꯉꯁꯤ thank you ꯔꯥꯍꯦꯝ ꯑꯃꯗꯤ ꯆꯤꯆꯦꯕꯨ ꯉꯁꯤꯒꯤ ꯗꯤꯅꯔ ꯏꯟꯚꯥꯏꯠ ꯇꯧꯕꯤꯔꯛꯄꯒꯤꯗꯃꯛꯇ꯫ ꯑꯩ ꯑꯗꯨꯝ ꯆꯥꯁꯤ꯫ ꯑꯗꯣ ꯅꯨꯡꯇꯤꯒꯤ ꯍꯥꯏꯔꯛꯄꯁꯨ ꯌꯥꯏ ꯑꯗꯣ꯫ ꯅꯨꯡꯇꯤꯒꯤ ꯁꯨꯃꯥꯏꯅ ꯍꯥꯏꯕ ꯉꯝꯕ ꯑꯣꯏꯕꯤꯌꯨ ꯍꯥꯏꯅ ꯑꯩ ꯃꯥꯏꯀꯩꯗꯒꯤ ꯋꯤꯁ ꯇꯧꯖꯔꯤ ꯇꯥꯏ꯫ ꯍꯣꯏ, ꯍꯣꯏ꯫ ꯂꯣꯏꯁꯤꯜꯂꯛꯄꯗ ꯃꯌꯥꯝꯗ ꯀꯩꯒꯨꯝꯕ ꯈꯔ ꯍꯥꯏꯖꯒꯦ꯫ ꯆꯤꯆꯦꯒꯤ ꯆꯦꯅꯦꯜ ꯑꯁꯤꯕꯨ ꯃꯌꯥꯝꯅ ꯅꯨꯡꯁꯤꯕꯤꯗꯨꯅ ꯂꯥꯏꯛ, ꯁꯤꯌꯔ ꯑꯃꯗꯤ ꯁꯕꯁꯀ꯭ꯔꯥꯏꯕ ꯇꯧꯕꯤꯔꯝꯃꯨ꯫ ꯑꯃꯁꯨꯡ ꯍꯟꯗꯛꯀꯤ ꯂꯥꯛꯀꯗꯧꯔꯤꯕ ꯆꯤꯆꯦ ꯏꯕꯥꯅꯤꯅ ꯑꯦꯛ ꯇꯧꯖꯈꯤꯕ ꯂꯀꯥꯅꯤꯗ ꯍꯥꯏꯔꯤꯕ ꯃ꯭ꯌꯨꯖꯤꯛ ꯚꯤꯗꯤꯑꯣ ꯑꯦꯜꯕꯝ ꯑꯁꯤꯕꯨ ꯃꯌꯥꯝꯅ ꯅꯨꯡꯁꯤꯕꯤꯗꯨꯅ ꯂꯥꯏꯛ, ꯁꯤꯌꯔ ꯑꯃꯗꯤ ꯁꯕꯁꯀ꯭ꯔꯥꯏꯕ ꯇꯧꯕꯤꯔꯝꯃꯨ ꯍꯥꯏꯅ ꯑꯩꯒꯤ ꯃꯥꯏꯀꯩꯗꯒꯤ ꯃꯌꯥꯝꯗ ꯍꯥꯏꯖꯔꯤ꯫ ꯂꯥꯛꯀꯗꯧꯔꯤꯕ ꯏꯁꯩꯁꯤꯕꯨ ꯁꯞꯄꯣꯔꯠ ꯇꯧꯕꯤꯔꯝꯃꯨ ꯑꯃꯗꯤ, ꯀꯩ ꯍꯥꯏꯗꯣꯏꯅꯣ? ꯀꯩ ꯍꯥꯏꯗꯣꯏꯅꯣ? ꯑꯗꯣ ꯃꯌꯥꯝ ꯂꯣꯏꯁꯤꯜꯂꯛꯄꯗ ꯂꯥꯁꯠꯂꯤ ꯏꯁꯩ ꯑꯁꯤꯕꯨ ꯄꯨꯝꯅꯃꯛꯅ ꯃꯤꯠꯌꯦꯡ ꯇꯥꯕꯤꯌꯨ ꯑꯃꯗꯤ ꯆꯤꯆꯦꯒꯤ ꯆꯦꯅꯦꯜ ꯑꯁꯤꯕꯨꯁꯨ ꯁꯕꯁꯀ꯭ꯔꯥꯏꯕ ꯇꯧꯁꯤꯜꯂꯝꯃꯨ ꯍꯥꯏꯅ ꯑꯩꯒꯤ ꯃꯥꯏꯀꯩꯗꯒꯤ꯫ Let's go.